ꯍꯦꯜꯂꯣ ꯑꯦꯕ꯭ꯔꯤꯋꯥꯟ, ꯃꯌꯥꯝꯕꯨ ꯈꯨꯔꯨꯝꯖꯔꯤ꯫ ꯉꯁꯤꯗꯤ ꯑꯋꯥꯊꯕꯤ ꯁꯤꯡꯖꯨ ꯑꯃꯒ ꯃꯣꯟꯖꯥꯎꯕꯤ ꯀꯥꯡꯁꯣꯏ ꯑꯃꯒ ꯊꯣꯡꯖꯔꯛꯑꯒꯦ꯫ ꯑꯗꯣ ꯁꯤꯡꯖꯨꯁꯤꯅ ꯀꯣꯟꯅ ꯄ꯭ꯔꯣꯁꯦꯁꯁꯦ ꯎꯠꯆꯔꯛꯀꯦ꯫ ꯑꯍꯥꯟꯕꯗ ꯑꯩꯅ ꯀꯥꯡꯁꯣꯏꯁꯦ ꯍꯥꯟꯅ ꯎꯠꯆꯔꯛꯀꯦꯕꯀꯣ꯫ ꯀꯥꯡꯁꯣꯏꯁꯦ ꯃꯣꯟꯖꯥꯎꯕꯤꯒ ꯍꯋꯥꯏ ꯊ꯭ꯔꯥꯛ ꯑꯅꯧꯕ, ꯑꯂꯨ ꯑꯅꯧꯕ ꯇꯧꯔꯒ ꯈꯥꯃꯦꯟ ꯑꯁꯤꯟꯕ ꯍꯥꯞꯄ ꯊꯣꯡꯖꯔꯛꯀꯗꯣꯏꯅꯦ꯫ ꯃꯌꯥꯝ ꯌꯦꯡꯃꯤꯟꯅꯔꯁꯦ꯫ ꯉꯥꯔꯤ ꯑꯔꯧꯕ ꯈꯔ ꯍꯥꯞꯆꯤꯟꯖꯔꯦ, ꯃꯣꯔꯣꯛ ꯑꯁꯨꯕ ꯈꯔ, ꯑꯗꯨꯒ ꯍꯋꯥꯏ ꯊ꯭ꯔꯥꯛ, ꯑꯂꯨ, ꯇꯤꯜꯍꯧ ꯍꯥꯞꯄꯒ ꯁꯤꯁꯦ ꯁꯧꯒꯠꯍꯜꯂꯅꯤ꯫ ꯃꯁꯤ ꯑꯂꯨꯁꯦ ꯍꯥꯟꯅ ꯁꯧꯒꯠꯍꯟꯒꯦ ꯇꯧꯕ꯫ ꯑꯂꯨꯁꯦ ꯍꯥꯟꯅ ꯃꯨꯟꯈ꯭ꯔꯒꯗꯤ ꯃꯅꯥ ꯃꯁꯤꯡꯗꯨꯗꯤ ꯊꯨꯅ ꯃꯨꯜꯂꯤꯗꯅꯀꯣ꯫ ꯑꯗꯨꯗꯨꯒꯤ ꯁꯤꯡ ꯃꯆꯦꯠ ꯑꯃꯅꯤ ꯍꯥꯞꯆꯤꯟꯖꯔꯦ, ꯊꯨꯝ ꯈꯔ ꯍꯥꯞꯆꯤꯟꯖꯔꯦ꯫ ꯑꯗꯨ ꯄꯨꯂꯞ ꯁꯧꯍꯜꯂꯅꯤ ꯍꯥꯟꯅ꯫ ꯑꯂꯨꯁꯤ ꯃꯨꯜꯂꯗꯤ ꯑꯗꯨꯝ ꯌꯥꯔꯅꯦꯕ꯫ ꯃꯅꯥ ꯃꯁꯤꯡ ꯑꯅꯧ ꯑꯅꯧꯕ ꯃꯌꯥꯝ ꯊꯣꯛꯂꯛꯄꯁꯦ ꯑꯗꯨꯝ ꯃꯌꯥꯝ ꯆꯥꯕꯤꯌꯣ꯫ ꯃꯅꯥ ꯃꯁꯤꯡꯁꯤ ꯆꯥꯕ ꯌꯥꯝ ꯐꯕꯅꯤ ꯏꯁꯥꯗ꯫ ꯑꯁꯪ ꯑꯃꯥꯟ ꯆꯥꯎ ꯍꯥꯏ, ꯃꯤꯠ ꯅꯥ ꯐꯅꯕ, ꯁꯝ ꯅꯥ ꯐꯅꯕꯅ꯫ ꯑꯗꯨ ꯁꯤꯁꯨ ꯑꯩꯈꯣꯏꯔꯣꯝꯒꯤ ꯁꯨꯞ ꯃꯈꯜ ꯑꯃꯅꯦꯕ ꯁꯦ꯫ ꯑꯩꯈꯣꯏꯅ ꯉꯥꯔꯤ ꯉꯇꯥꯏ ꯍꯥꯞꯄꯒ ꯇꯧꯕꯩ ꯋꯥꯅꯤ, ꯑꯗꯣ ꯁꯨꯞꯅꯦꯕ ꯁꯤꯁꯦ꯫ ꯁꯨꯞ ꯍꯥꯏꯁꯤꯗꯤ ꯑꯗꯨꯝ ꯏꯁꯥ ꯑꯗꯨꯝ ꯐꯔꯤꯅꯤꯗꯅ ꯍꯛꯆꯥꯡ꯫ ꯈꯥꯃꯦꯟ ꯑꯁꯤꯟꯕꯁꯦ ꯑꯩꯅ ꯀꯣꯟꯅ ꯍꯥꯞꯆꯤꯟꯖꯔꯦ, ꯀꯩꯒꯤꯅꯣꯗꯤ ꯁꯨꯃꯥꯏꯅ ꯍꯥꯐ ꯕꯣꯏꯜ ꯑꯣꯏꯅ ꯆꯥꯕꯁꯦ ꯑꯩꯗꯤ ꯌꯥꯝ ꯄꯥꯝꯖꯩꯌꯦꯕ꯫ ꯌꯥꯝ ꯃꯨꯟꯈ꯭ꯔꯒꯗꯤ, ꯃꯅꯥ ꯃꯁꯤꯡꯒꯁꯦ ꯌꯥꯝ ꯃꯨꯟꯕꯁꯦ ꯆꯥꯕꯁꯦ ꯅꯨꯡꯉꯥꯏꯇꯦꯕ, ꯍꯥꯎꯇꯦꯕ ꯃꯨꯟꯊꯠꯈ꯭ꯔꯒꯗꯤ꯫ ꯑꯗꯨꯗꯨꯅ ꯈꯤꯇꯪ ꯀꯥꯕꯛ ꯀꯥꯕꯛ ꯃꯨꯜꯂꯛꯄꯗꯨꯗ ꯑꯗꯨꯝ ꯂꯧꯊꯣꯛꯑꯒ ꯂꯣꯏꯔꯅꯤ꯫ ꯑꯗꯨ ꯉꯥ ꯑꯌꯥꯏꯕꯁꯦ ꯑꯩꯅ ꯀꯣꯟꯅ ꯍꯥꯞꯆꯤꯟꯖꯔꯦ꯫ ꯉꯄꯥꯏ ꯑꯃꯅꯦ, ꯉꯥꯆꯤꯛ ꯑꯃꯅꯦ ꯍꯥꯞꯄꯦ꯫ ꯉꯥ ꯑꯌꯥꯏꯕꯁꯦ ꯑꯩꯅ ꯌꯥꯏꯖꯕꯅꯦꯕꯀꯣ꯫ ꯑꯗꯣ ꯀꯣꯟꯅ ꯍꯥꯞꯄꯤꯁꯦ, ꯃꯔꯨ ꯃꯌꯥꯡꯁꯤꯡꯁꯦ ꯍꯥꯟꯅ ꯍꯥꯞꯄꯗꯤ ꯑꯣꯠꯄꯗ ꯂꯣꯏ ꯀꯦꯟꯈ꯭ꯔꯗꯤ ꯃꯔꯨ ꯃꯌꯥꯡ, ꯃꯅꯥ ꯃꯁꯤꯡꯁꯦ ꯑꯗꯨꯝ ꯌꯥꯎꯁꯜꯂꯒ ꯆꯥꯕ ꯅꯨꯡꯉꯥꯏꯇꯕ꯫ ꯑꯗꯨ ꯇꯧꯗꯅꯕ ꯀꯣꯟꯅ ꯍꯥꯞꯆꯕꯅꯦ꯫ ꯑꯗꯨ ꯌꯦꯟ ꯈꯔ ꯇꯥꯎꯖꯔꯦ, ꯁꯥꯏꯠ ꯗꯤꯁ ꯑꯩꯈꯣꯏꯒꯤ ꯉꯥꯔꯧ ꯑꯣꯏꯅ ꯆꯥꯅꯕꯒꯤꯗꯃꯛꯇ꯫ ꯀꯩꯝ ꯍꯥꯞꯄꯒ ꯇꯥꯎꯕ ꯅꯠꯇꯦꯗ, ꯃꯆꯨꯅꯦ, ꯃꯣꯔꯣꯛꯅꯦ, ꯊꯨꯝꯅꯦ ꯇꯧꯔꯒ ꯇꯣꯠꯂꯒ ꯑꯗꯨꯝ ꯇꯥꯎꯖꯕꯅꯤ꯫ ꯑꯗꯨ ꯃꯌꯥꯝ ꯍꯥꯎꯋꯦ ꯃꯅꯥ ꯃꯁꯤꯡ ꯀꯥꯡꯁꯣꯏ ꯆꯥꯕꯁꯦ꯫ ꯑꯗꯨꯝ ꯃꯌꯥꯝ ꯆꯥꯕꯤꯌꯨ꯫ ꯀꯦꯡꯉꯣꯏ ꯀꯥꯡꯁꯣꯏꯅꯒ ꯍꯥꯎꯔꯤꯕ ꯑꯁꯤ ꯌꯥꯝ ꯆꯥꯕ ꯌꯥꯏꯗ꯫ ꯃꯣꯟꯖꯥꯎꯕꯤ ꯀꯥꯡꯁꯣꯏꯁꯤꯁꯨ ꯌꯥꯝꯅ ꯍꯥꯎꯋꯤꯀꯣ꯫ ꯐꯣꯡ ꯐꯣꯡ ꯁꯥꯕ ꯆꯥꯛꯇ ꯀꯥꯡꯁꯣꯏꯁꯦ ꯍꯩꯖꯤꯜꯂꯒ ꯆꯥꯕꯒꯤ ꯃꯍꯥꯎꯁꯤꯗꯤ ꯂꯩꯇ꯭ꯔꯦ꯫ ꯑꯗꯣ ꯃꯌꯥꯝ ꯁꯨꯃꯥꯏꯅ ꯀꯥꯕꯛ ꯀꯥꯕꯛ ꯁꯨꯃꯥꯏꯅ ꯇꯧꯔꯛꯄꯁꯦ, ꯁꯤꯗꯩꯁꯤꯗ ꯆꯥꯒꯗꯕꯅꯦꯕ꯫ ꯑꯗꯣ ꯁꯤꯗ ꯂꯣꯏꯖꯔꯦ ꯑꯩꯒꯤ ꯀꯥꯡꯁꯣꯏꯁꯤꯁꯨ꯫ ꯑꯗꯨꯝ ꯐꯗꯤꯒꯣꯝ ꯍꯥꯞꯆꯤꯜꯂꯒ ꯃꯅꯝ ꯅꯨꯡꯁꯤꯅ ꯑꯌꯨꯛ ꯉꯟꯇꯥ ꯑꯗꯒꯤ ꯏꯪꯕꯒꯤ ꯑꯩꯈꯣꯏꯒꯤ ꯆꯥꯛ ꯑꯁꯥꯕꯒ ꯊꯤꯗꯣꯛꯑꯒ ꯑꯌꯨꯛ ꯁ꯭ꯀꯨꯜ ꯆꯠꯂꯝꯗꯥꯏꯗꯒ ꯆꯥꯔꯛꯄꯗꯣ ꯊꯥꯏꯅ꯫ ꯑꯗꯣ ꯁꯤꯡꯖꯨꯗꯨꯒꯤ ꯄ꯭ꯔꯣꯁꯦꯁꯁꯦ ꯑꯩ ꯑꯃꯨꯛ ꯃꯌꯥꯝꯗ ꯎꯠꯆꯔꯛꯑꯒꯦꯕꯀꯣ꯫ ꯑꯋꯥꯊꯕꯤ ꯁꯤꯡꯖꯨꯁꯦ ꯑꯩꯗꯤ ꯁꯨꯃꯥꯏꯅ ꯁꯨꯔ ꯆꯥꯏꯌꯦꯕꯀꯣ꯫ ꯑꯩꯈꯣꯏꯒꯤ ꯁꯤꯒꯤ ꯍꯋꯥꯏ ꯃꯪꯒꯟ ꯑꯇꯥꯎꯕꯁꯦ, ꯁꯤꯁꯦ ꯁꯨꯔꯒ ꯑꯣꯏꯅ ꯁꯨꯖꯔꯛꯑꯒꯦꯕ꯫ ꯑꯗꯣ ꯑꯌꯥꯝꯕ ꯃꯇꯝꯗ ꯁꯤꯡꯖꯨ ꯁꯨꯕꯗ ꯍꯋꯥꯏ ꯄꯣꯞꯍꯜꯂꯒ ꯁꯨꯏꯗꯅꯀꯣ, ꯄꯣꯞꯍꯜꯂꯒ ꯉꯧꯔꯒ ꯁꯨꯕꯗꯣ꯫ ꯑꯗꯣ ꯑꯩꯗꯤ ꯁꯤꯁꯤꯅ ꯍꯦꯟꯅ ꯄꯥꯝꯖꯩ, ꯑꯩꯈꯣꯏꯒꯤ ꯇꯥꯎꯊꯣꯛꯑꯒ ꯁꯨꯔꯒ ꯑꯣꯏꯅ ꯁꯨꯕꯁꯦ꯫ ꯑꯃꯗꯨꯁꯨ ꯑꯗꯨꯝ ꯃꯍꯥꯎ ꯃꯈꯜ ꯑꯃꯅꯦ, ꯁꯤꯁꯨ ꯃꯍꯥꯎ ꯃꯈꯜ ꯑꯃꯅꯦ꯫ ꯑꯗꯣ ꯃꯌꯥꯝ ꯑꯩꯅ ꯁꯨꯔꯤ ꯁꯨꯃꯥꯏꯅ ꯁꯨꯔꯒ ꯑꯝꯇꯪ ꯆꯥꯕꯤꯌꯣ, ꯌꯥꯝ ꯍꯥꯎꯕꯅꯦ ꯁꯤꯁꯨꯀꯣ꯫ ꯑꯗꯣ ꯁꯨꯃꯥꯏꯅ ꯈꯔ ꯀꯨꯞꯇꯛ ꯀꯨꯞꯇꯛ, ꯑꯄꯧꯕꯁꯨ ꯌꯥꯎꯕ ꯑꯀꯨꯞꯄꯁꯨ ꯌꯥꯎꯕ ꯇꯧꯔꯒ ꯁꯤꯁꯤꯒ ꯄꯨꯂꯞ ꯑꯃ ꯃꯣꯔꯣꯛ ꯑꯁꯥꯡꯕꯗꯣ ꯑꯩꯈꯣꯏꯒꯤ ꯂꯧꯊꯣꯛꯄꯅꯦ꯫ ꯑꯗ ꯊꯨꯝ ꯈꯔ ꯑꯃꯅꯦ, ꯏꯁꯤꯡ ꯈꯔ ꯑꯃ ꯍꯥꯞꯆꯤꯜꯂꯒ ꯄꯨꯂꯞ ꯁꯨꯃꯤꯟꯅꯔꯅꯤ꯫ ꯑꯩꯅ ꯏꯁꯤꯡ ꯍꯥꯞꯄꯤꯁꯦ ꯊꯨꯅ ꯇꯣꯏꯅꯕꯅꯦꯕ꯫ ꯏꯁꯤꯡ ꯍꯥꯞꯇ꯭ꯔꯒꯗꯤ ꯑꯩꯈꯣꯏꯒꯤ ꯀꯩꯅꯣ ꯇꯧ ꯂꯩꯕꯗꯣ ꯑꯗꯨꯝ ꯑꯣꯏꯌꯦ ꯃꯄ꯭ꯔꯥꯝꯗꯣ꯫ ꯁꯤꯁꯤꯅ ꯎꯆꯤ ꯃꯣꯔꯣꯛꯅꯦ, ꯁꯤꯁꯤꯅ ꯊꯥꯎꯗ ꯑꯣꯏꯅ ꯇꯥꯎꯊꯣꯛꯄꯅꯦ꯫ ꯃꯣꯔꯣꯛꯁꯦ ꯈꯔ ꯁꯥꯕꯁꯤꯅ ꯑꯩꯅ ꯈꯔ ꯄꯥꯝꯖꯩꯌꯦꯕꯀꯣ, ꯑꯗꯨꯗꯨꯅ ꯑꯩꯅ ꯃꯣꯔꯣꯛꯁꯦ ꯈꯔ ꯁꯥꯍꯟꯒꯦꯅ ꯎꯆꯤ ꯃꯣꯔꯣꯛꯁꯦ ꯈꯔ ꯍꯥꯞꯆꯤꯟꯖꯕꯅꯦ꯫ ꯉꯥꯔꯤ ꯑꯔꯧꯕ ꯈꯔ ꯑꯃ ꯍꯥꯞꯆꯤꯟꯖꯔꯦ꯫ ꯑꯗꯨꯒ ꯄꯨꯂꯞꯅ ꯁꯤꯃ ꯁꯨꯔꯅꯤ꯫ ꯀꯣꯟꯗ ꯁꯨꯕꯁꯦ ꯌꯥꯝ ꯅꯨꯡꯉꯥꯏꯌꯦ ꯃꯌꯥꯝ꯫ ꯂꯣꯏ ꯇꯨꯝꯕ ꯍꯥꯏꯇꯥꯔꯦ꯫ ꯉꯥꯔꯤ ꯃꯔꯨ, ꯃꯣꯔꯣꯛ ꯃꯔꯨ ꯌꯥꯎꯔꯝꯕ꯭ꯔꯥ, ꯃꯣꯔꯣꯛꯀꯤ ꯃꯄ꯭ꯔꯥꯝ ꯌꯥꯎꯕ, ꯉꯥꯔꯤ ꯃꯔꯨ ꯌꯥꯎꯕ, ꯂꯣꯏꯅꯃꯛ ꯐꯖꯅ ꯇꯣꯏꯗꯣꯏꯅꯤ ꯁꯤꯗꯤ꯫ ꯊꯨꯝ ꯈꯤꯇꯪ ꯍꯥꯞꯄꯒ, ꯏꯁꯤꯡ ꯈꯤꯇꯪ ꯍꯥꯞꯄꯒ ꯐꯖꯅ ꯁꯨꯕꯗꯀꯣ꯫ ꯑꯗꯣ ꯑꯩꯗꯤ ꯑꯌꯥꯝꯕ ꯃꯇꯝꯗ ꯏꯔꯣꯝꯕꯩ ꯑꯣꯏꯔꯁꯨ, ꯉꯥꯔꯤ ꯃꯦꯠꯄ, ꯃꯣꯔꯣꯛ ꯃꯦꯠꯄ ꯇꯧꯕꯁꯦ ꯈꯣꯟꯗ ꯑꯌꯥꯝꯕꯅ ꯁꯨꯖꯩ꯫ ꯑꯩ ꯇꯦꯛꯁꯆꯔꯁꯦ ꯌꯦꯡꯍꯜꯂꯛꯀꯦꯀꯣ, ꯈꯣꯟꯗ ꯁꯨꯕꯒꯤ꯫ ꯇꯨ, ꯁꯤ ꯂꯩꯖꯔꯦ꯫ ꯐꯖꯅ ꯁꯨꯔꯕꯅꯦ ꯁꯤꯗꯤ꯫ ꯑꯗꯣ ꯑꯋꯥꯊꯕꯤꯁꯤꯗ ꯑꯩ ꯄꯨꯂꯞ ꯍꯥꯞꯆꯤꯟꯖꯔꯒ ꯑꯋꯥꯊꯕꯤꯁꯦ ꯍꯥꯟꯅ ꯅꯣꯏꯖꯔꯒꯦ꯫ ꯑꯋꯥꯊꯕꯤꯁꯤꯅ ꯈꯤꯇꯪ ꯆꯝꯃꯤꯗꯅꯀꯣ, ꯑꯗꯨꯗꯨꯒꯤ ꯑꯩꯅ ꯑꯋꯥꯊꯕꯤꯁꯦ ꯍꯥꯟꯅ ꯐꯖꯅ ꯅꯣꯏꯖꯔꯒꯦ꯫ ꯑꯩꯈꯣꯏꯒꯤ ꯁꯤꯡꯖꯨ, ꯏꯔꯣꯝꯕ, ꯃꯣꯔꯣꯛ ꯃꯦꯠꯄ ꯍꯥꯏꯕꯁꯤꯗꯤ ꯐꯖꯅ ꯅꯣꯏꯔꯤꯈꯩ, ꯐꯖꯅ ꯃꯦꯠꯂꯤꯈꯩ ꯑꯗꯨꯝ ꯍꯥꯎꯔꯕꯅꯤꯀꯣ꯫ ꯀꯥꯕꯛ ꯀꯥꯕꯛꯀ ꯃꯦꯠꯂꯒ ꯇꯧꯔꯝꯕꯗꯨꯗꯤ ꯍꯥꯎꯇꯦꯕ꯫ ꯑꯗꯨ ꯃꯌꯥꯝꯅ ꯅꯨꯡꯉꯥꯏꯕꯤꯒꯗ꯭ꯔꯗꯤ ꯈꯪꯗ꯭ꯔꯦ, ꯑꯩꯅ ꯑꯩ ꯈꯨꯠꯅ ꯁꯨꯃꯥꯏꯅ ꯁꯨꯝ ꯃꯦꯠꯄꯁꯦ꯫ ꯃꯌꯥꯝ ꯃꯃꯥꯡꯗꯁꯨ ꯀꯃꯦꯟ ꯑꯃ ꯂꯥꯛꯈ꯭ꯔꯕꯅꯤ, ꯈꯨꯠꯅ ꯇꯧꯕꯩ ꯃꯍꯨꯠꯇ ꯒ꯭ꯂꯣꯞꯅ ꯎꯞꯄꯤꯌꯣꯅ ꯇꯧꯗꯅ꯫ ꯑꯗꯣ ꯑꯃꯨꯛ ꯍꯥꯏꯔꯛꯀꯗ꯭ꯔꯥ ꯑꯃꯨꯛ ꯈꯪꯗ꯭ꯔꯦꯕ꯫ ꯑꯗꯣ ꯁꯨꯃꯥꯏꯅ ꯁꯨꯖꯔꯦ꯫ ꯁꯤꯗ ꯂꯣꯏꯔꯦ, ꯍꯋꯥꯏ ꯃꯪꯒꯟ ꯑꯗꯨꯒ ꯄꯨꯂꯞ ꯃꯤꯛꯁ ꯇꯧꯁꯜꯂꯒ꯫ ꯑꯗꯣ ꯁꯤꯗꯩꯁꯤꯗ ꯑꯩꯈꯣꯏꯒꯤ ꯁꯤꯡꯖꯨꯒꯤ ꯃꯈꯜ ꯃꯊꯦꯜ ꯈꯔ ꯑꯃꯃꯨꯛ ꯍꯥꯞꯆꯤꯟꯖꯔꯒꯦ꯫ ꯁꯤꯗ ꯂꯣꯏꯔꯦ ꯐꯖꯅ ꯃꯦꯠꯄꯒꯤꯗꯤꯀꯣ꯫ ꯊꯣꯏꯗꯤꯡ ꯆꯃꯁ 2 ꯑꯃ ꯍꯥꯞꯆꯤꯟꯖꯔꯦ, ꯊꯣꯏꯗꯤꯡ ꯉꯧꯔꯒ ꯁꯨꯕꯗꯣ꯫ ꯕꯦꯁꯟ ꯑꯉꯧꯕ 2 ꯑꯃ ꯍꯥꯞꯆꯤꯟꯖꯔꯅꯤ, ꯁ꯭ꯄꯨꯟ 2 ꯀꯣ꯫ ꯑꯗꯨꯒ ꯃꯪꯒꯟ ꯑꯇꯥꯎꯕꯗꯨꯃꯒ ꯁꯤꯁꯨ ꯈꯔ ꯍꯥꯞꯆꯤꯟꯖꯔꯦ꯫ ꯑꯗꯨꯒ ꯁꯤꯃ ꯐꯖꯅ ꯃꯦꯠꯄꯤꯔꯅꯤ ꯃꯔꯣꯏ ꯃꯄꯥꯡ ꯍꯥꯞꯄꯒ꯫ ꯁꯤꯒꯤ ꯃꯔꯣꯏꯁꯤꯅ ꯑꯩꯅ ꯃꯃꯥꯡꯗ ꯑꯩꯅ ꯄ꯭ꯂꯥꯁꯇꯤꯛꯀꯤ ꯒꯝꯂꯥꯗꯒ ꯊꯥꯈꯤꯕꯗꯣ, ꯑꯩꯅ ꯚꯤꯗꯤꯑꯣ ꯃꯃꯥꯡꯗ ꯑꯞꯂꯣꯗ ꯑꯃ ꯇꯧꯈꯤꯕꯗꯣ, ꯏꯀꯨꯏ ꯀꯨꯏꯗꯅ ꯆꯥꯕ ꯌꯥꯔꯦ꯫ ꯇꯣ ꯍꯞꯇꯥ ꯑꯃꯕꯨ 2ꯕꯨ ꯐꯥꯗ꯭ꯔꯤ꯫ ꯑꯗꯨꯝ ꯊꯥꯕꯨ ꯊꯥꯔꯗꯤ ꯑꯗꯨꯝ ꯆꯥꯕ ꯐꯪꯉꯦ꯫ ꯑꯗꯣ ꯃꯄꯥꯟꯗꯩ ꯂꯩꯔꯗꯤ ꯂꯨꯄꯥ 25 ꯄꯤꯗꯣꯏꯅꯦ ꯃꯔꯨ ꯌꯥꯎꯕꯗꯣ꯫ ꯑꯗꯨꯝ ꯃꯅꯥꯗꯨꯁꯨ ꯏꯆꯥꯎ ꯆꯥꯎꯔ ꯏꯔꯤ ꯂꯤꯔꯒ ꯑꯩꯈꯣꯏꯒꯤ ꯊꯨꯅꯁꯨ ꯉꯥꯡꯁꯤꯜꯂꯛꯄꯗꯣ ꯑꯣꯏꯌꯦꯕ꯫ ꯑꯗꯨꯏ ꯁꯔꯨꯛꯄꯨꯗꯤ ꯇꯤꯜꯍꯧ ꯃꯇꯣꯟ ꯆꯣꯡꯕꯗꯣ ꯑꯗꯨꯗꯨꯅꯅꯦ ꯈꯔ ꯊꯥꯖꯜꯂꯣ, ꯑꯗꯨꯒ ꯑꯗꯨ ꯑꯣꯏꯇꯥꯔꯗꯤ ꯑꯗꯨꯝ ꯆꯥ ꯐꯪꯉꯅꯤ꯫ ꯑꯩꯁꯨ ꯐꯪꯉꯦ, ꯃꯄꯥꯟꯗꯩ ꯂꯩꯅꯗ꯭ꯔꯦ ꯑꯩꯗꯤ꯫ ꯁꯨꯃꯥꯏꯅ ꯇꯧꯗꯅ ꯃꯔꯣꯏ ꯃꯄꯥꯡꯁꯤꯡꯁꯦ ꯒꯥꯔꯅꯤꯁ ꯇꯧꯁꯟꯕꯤꯔꯦ꯫ ꯑꯗꯨꯒ ꯈꯨꯠꯅꯗꯤ ꯑꯣꯠꯆꯔꯔꯣꯏ ꯁꯤꯃꯗꯤ, ꯀꯩꯒꯤꯅꯣꯗꯤ ꯃꯔꯣꯏꯁꯦ ꯂꯣꯏ ꯄꯠꯈꯤꯗꯣꯏꯅꯦꯕ, ꯄꯠꯊꯈꯤꯗꯣꯏꯅꯦꯕ꯫ ꯑꯗꯨꯅ ꯃꯔꯣꯏ ꯃꯅꯥꯅꯤꯅ ꯑꯩꯅ ꯈꯥꯕꯩꯁꯤꯅ ꯑꯣꯠꯆꯔꯒꯦ ꯇꯧꯕꯅꯦ꯫ ꯑꯗꯣ ꯁꯤꯗ ꯂꯣꯏꯖꯔꯦ ꯃꯌꯥꯝ, ꯑꯩ ꯆꯥꯛꯂꯨꯛꯇꯣ ꯁꯦꯝꯖꯔꯛꯑꯒꯦ꯫ ꯁꯤ ꯂꯩꯖꯔꯦ ꯑꯩꯒꯤ ꯀꯥꯡꯁꯣꯏ, ꯃꯣꯟꯖꯥꯎꯕꯤ ꯀꯥꯡꯁꯣꯏ, ꯍꯋꯥꯏ ꯊ꯭ꯔꯥꯛ ꯑꯅꯧꯕ, ꯈꯥꯃꯦꯟ ꯑꯁꯤꯟꯕ, ꯑꯂꯨ ꯑꯅꯧꯕ ꯍꯥꯞꯄꯒ ꯊꯣꯡꯖꯕ ꯀꯥꯡꯁꯣꯏꯅꯦ꯫ ꯁꯤꯗꯅ ꯁꯤꯡꯖꯨ ꯂꯩꯖꯔꯦ꯫ ꯑꯗꯣ ꯁꯤꯁꯤꯅ ꯆꯤꯛꯀꯟ, ꯉꯁꯥꯏꯒꯤ ꯆꯤꯛꯀꯟ ꯑꯇꯥꯎꯕꯗꯣ ꯑꯗꯨꯗꯨꯅꯦ꯫ ꯑꯗꯨꯒ ꯀꯩꯅꯣꯁꯦ, ꯇꯨꯅꯤꯡꯈꯣꯛꯁꯤꯗꯤ ꯑꯩꯅ ꯒꯥꯔꯅꯤꯁ ꯇꯧꯕꯗ ꯗꯦꯀꯣꯔꯦꯠ ꯑꯣꯏꯅꯕꯅ ꯑꯩꯅ ꯁꯨꯃꯥꯏꯅ ꯑꯣꯏꯅ ꯍꯥꯞꯆꯤꯟꯖꯔꯦ꯫ ꯑꯃꯈꯛꯇꯪꯅꯤ, ꯌꯥꯝ ꯄꯥꯝꯃꯨꯅ ꯃꯌꯥꯝꯒꯤꯗꯃꯛꯇꯅꯤ ꯈꯜꯂꯒ ꯑꯩꯅ ꯍꯦꯛꯆꯟꯖꯔꯕꯅꯤ, ꯁꯤꯃ ꯍꯥꯞꯆꯤꯟꯖꯔꯕꯅꯤ ꯁꯨꯃꯥꯏꯅ꯫ ꯂꯣꯏꯁꯤꯜꯂꯛꯄꯗ ꯃꯌꯥꯝ ꯑꯩꯒꯤ ꯆꯦꯅꯦꯜꯁꯦ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯅꯝꯕꯤꯔꯝꯃꯣ, ꯑꯗꯨꯒ ꯂꯥꯏꯛ, ꯀꯃꯦꯟ, ꯁꯦꯌꯔ ꯇꯧꯕꯁꯨ ꯀꯥꯎꯕꯤꯔꯝꯒꯅꯣ꯫ ꯃꯌꯥꯝꯅ ꯁꯞꯄꯣꯔꯠ ꯇꯧꯕꯤꯔꯛꯇ꯭ꯔꯒꯗꯤ ꯑꯩ ꯑꯅꯧ ꯑꯅꯧꯕ ꯁꯦꯝꯕꯒꯤ ꯋꯥꯈꯜ ꯂꯩꯇꯦꯕꯀꯣ꯫ ꯑꯗꯨꯒ ꯃꯌꯥꯝꯅ ꯁꯨꯝ ꯁꯕꯁꯀ꯭ꯔꯥꯏꯕꯀ ꯇꯧꯔꯛꯄ, ꯀꯃꯦꯟꯒ ꯄꯤꯔꯛꯄ, ꯑꯗꯒꯤ ꯂꯥꯏꯛꯀ ꯇꯧꯔꯛꯄ, ꯁꯤ ꯃꯌꯥꯝꯁꯦ ꯎꯔꯒꯀꯣ ꯑꯩ ꯑꯅꯧ ꯑꯅꯧꯕ ꯁꯦꯝꯕꯒꯤ ꯋꯥꯈꯜ, ꯁꯦꯝꯅꯤꯡꯕꯒꯤ ꯋꯥꯈꯜ ꯄꯣꯛꯑꯦ꯫ ꯑꯗꯣ ꯃꯌꯥꯝ ꯁꯞꯄꯣꯔꯠ ꯇꯧꯕꯤꯔꯝꯃꯣ꯫ ꯑꯩꯒꯤ ꯑꯅꯧ ꯑꯅꯧꯕ ꯃꯈꯜ ꯃꯊꯦꯜ ꯃꯌꯥꯝ ꯑꯃ ꯑꯩ ꯍꯥꯞꯆꯔꯛꯀꯦ꯫ ꯑꯗꯣ ꯁꯤ ꯍꯥꯏꯔꯒ ꯑꯩ ꯃꯌꯥꯝꯗꯒꯤ ꯕꯤꯗꯥꯏ ꯂꯧꯖꯔꯤ꯫ ꯃꯌꯥꯝ ꯃꯊꯪꯗ ꯑꯃꯨꯛ ꯊꯦꯡꯅꯔꯁꯦ꯫ Thank you.